ꯍꯜꯂꯣ ꯐ꯭ꯔꯦꯟꯁ, ꯃꯌꯥꯝꯒꯤꯗꯃꯛꯇ ꯑꯩ ꯍꯜꯂꯒ ꯑꯅꯧꯕ ꯚꯤꯗꯤꯑꯣ ꯑꯃ ꯄꯨꯔꯒ ꯂꯥꯛꯆꯔꯤ꯫ ꯉꯁꯤꯒꯤ ꯚꯤꯗꯤꯑꯣꯁꯤꯗ ꯌꯥꯝꯅ ꯀꯥꯟꯅꯒꯗꯕ ꯏꯟꯐꯣꯔꯃꯦꯁꯟ ꯑꯃꯁꯨꯡ ꯅꯣꯂꯦꯖ ꯑꯩ ꯃꯌꯥꯝꯗ ꯁꯤꯌꯔ ꯇꯧꯖꯒꯦꯕ꯫ ꯉꯁꯤꯒꯤ ꯚꯤꯗꯤꯑꯣꯁꯤꯗ ꯇꯦꯟꯇꯛꯅ ꯃꯌꯥꯝ ꯚꯤꯗꯤꯑꯣꯁꯤ ꯂꯣꯏꯐꯥꯎꯇ ꯌꯦꯡꯕꯤꯌꯨ, ꯃꯔꯛꯇ ꯁ꯭ꯀꯤꯞ ꯇꯧꯕꯤꯒꯅꯨ꯫ ꯑꯗꯨ ꯀꯩ ꯃꯇꯥꯡꯗꯅꯣ ꯍꯥꯏꯕꯗꯣ ꯍꯥꯏꯐꯦꯠꯇꯪ ꯑꯩ ꯃꯌꯥꯝꯗꯁꯨ ꯈꯪꯍꯟꯖꯒꯦ꯫ ꯑꯩ ꯁꯤꯗ ꯆꯪꯉꯒ ꯁꯤꯗ ꯎꯕꯤꯔꯤꯁꯤ ꯃꯌꯥꯝ, ꯁꯤꯗ ꯃꯦꯗꯤꯀꯦꯜ ꯁꯥꯔꯇꯤꯐꯤꯀꯦꯠ ꯑꯅ ꯑꯃ ꯋꯦꯕꯁꯥꯏꯠ ꯑꯃ ꯎꯔꯤꯁꯤ꯫ ꯁꯤꯒꯤ ꯋꯦꯕꯁꯥꯏꯠꯁꯤ ꯑꯩꯈꯣꯏꯒꯤ ꯏꯆꯤꯟ ꯏꯅꯥꯎ ꯄꯨꯝꯅꯃꯛꯀꯤꯁꯨ ꯀꯥꯟꯅꯒꯅꯤ, ꯁ꯭ꯇꯨꯗꯦꯟꯠꯁꯤꯡꯒꯤꯁꯨ ꯌꯥꯝꯅ ꯀꯥꯟꯅꯒꯅꯤ, ꯑꯗꯨꯒ ꯊꯕꯛ ꯊꯧꯔꯥ ꯇꯧꯔꯤꯕ ꯏꯆꯤꯟ ꯏꯅꯥꯎꯁꯤꯡꯒꯤꯁꯨ ꯀꯥꯟꯅꯒꯅꯤ, ꯑꯗꯨꯒ ꯑꯩꯈꯣꯏꯒꯤ ꯕꯣꯔꯗꯤꯡꯗ ꯂꯩꯕ ꯏꯆꯤꯟ ꯏꯅꯥꯎꯁꯤꯡꯒꯤ, ꯁ꯭ꯇꯨꯗꯦꯟꯠꯁꯤꯡꯒꯤ ꯅꯠꯇ꯭ꯔꯒ ꯃꯗꯔꯁꯥꯗ ꯂꯩꯕ ꯏꯆꯤꯟ ꯏꯅꯥꯎꯁꯤꯡꯒꯤꯗꯃꯛꯇꯁꯨ ꯌꯥꯝꯅ ꯀꯥꯟꯅꯒꯅꯤ ꯁꯤꯒꯤ ꯋꯦꯕꯁꯥꯏꯠꯁꯤ ꯃꯌꯥꯝ꯫ ꯁꯤꯗ ꯀꯩ ꯇꯧꯕ ꯌꯥꯒꯦ ꯍꯥꯏꯕꯗꯣ ꯑꯩ ꯍꯥꯏꯐꯦꯠꯇꯪ ꯃꯌꯥꯝꯗꯁꯨ ꯈꯪꯍꯟꯖꯒꯦ ꯃꯌꯥꯝ꯫ ꯁꯤꯗꯅꯦ, ꯁꯤꯒꯤ ꯋꯦꯕꯁꯥꯏꯠꯁꯤꯗꯤ ꯑꯩꯈꯣꯏꯅ ꯁꯨꯝꯅ ꯃꯦꯗꯤꯀꯦꯜ ꯍꯥꯏꯗꯤ ꯁꯥꯔꯇꯤꯐꯤꯀꯦꯠ ꯁꯥꯕ ꯌꯥꯏꯕ ꯌꯥꯝ ꯂꯥꯏꯅ ꯁꯦꯀꯦꯟ ꯈꯔꯗ꯫ ꯁꯤ ꯐꯦꯛꯅꯤ, ꯗꯨꯄ꯭ꯂꯤꯀꯦꯠꯅꯤ, ꯑꯗꯨ ꯁꯨꯝ ꯈꯪꯖꯧꯅ ꯑꯩ ꯃꯌꯥꯝꯗ ꯁꯤꯌꯔ ꯇꯧꯖꯕꯅꯤ꯫ ꯁꯤ ꯀꯔꯝꯕꯅ ꯁꯥꯒꯅꯤ, ꯀꯩꯒꯨꯝꯕ ꯗꯔꯀꯥꯔ ꯂꯩꯕꯗ ꯌꯨꯁ ꯇꯧꯕꯤꯌꯨ꯫ ꯑꯗꯨꯒ ꯁꯤꯒꯤ ꯁꯨꯝꯕꯅꯤ ꯑꯩꯈꯣꯏꯅꯅꯦ ꯑꯦꯅꯤ ꯃꯐꯝꯒꯤ ꯁꯨꯝꯕꯅ ꯔꯤꯄꯣꯔꯠ ꯁꯥꯕ ꯌꯥꯏꯕ, ꯃꯦꯗꯤꯀꯦꯜ ꯁꯥꯔꯇꯤꯐꯤꯀꯦꯠ ꯅꯠꯇ꯭ꯔꯒ ꯗꯣꯛꯇꯔꯒꯤ ꯅꯣꯠ, ꯗꯣꯛꯇꯔꯅ ꯀꯩꯒꯨꯝꯕ ꯑꯩꯈꯣꯏꯗ ꯅꯣꯠ ꯏꯔꯛꯄꯒꯤꯅꯦ ꯃꯌꯥꯝ, ꯑꯗꯨ ꯑꯩꯈꯣꯏꯅ ꯁꯦꯝꯕ ꯌꯥꯏꯕ꯫ ꯁꯤꯗ ꯌꯦꯡꯉꯣ, ꯑꯩꯒꯤ ꯌꯨꯇꯨꯕꯀꯤ ꯑꯗꯨꯝ ꯆꯦꯅꯦꯜ ꯃꯃꯤꯡ, ꯄꯦꯁꯦꯟ ꯃꯃꯤꯡꯁꯦ ꯁꯣꯁꯦꯜ ꯑꯦꯞ ꯅꯣꯂꯦꯖ ꯑꯅ ꯊꯥꯔꯦ꯫ ꯑꯗꯨꯒ ꯁꯤꯗꯅ ꯌꯦꯡꯉꯣ, ꯑꯩꯒꯤ ꯐꯣꯟ ꯅꯝꯕꯔꯗꯨ, ꯗꯣꯛꯇꯔ ꯃꯃꯤꯡ, ꯑꯗꯨꯒ ꯑꯦꯗ꯭ꯔꯦꯁꯅ ꯏꯝꯐꯥꯜ, ꯃꯅꯤꯄꯨꯔ, ꯁꯨꯝꯕꯅ ꯅꯈꯣꯏꯅ ꯑꯗꯨꯝ ꯏꯗꯤꯠ ꯇꯧꯕ ꯌꯥꯒꯅꯦꯕ꯫ ꯁꯤ ꯀꯃꯥꯏꯅ ꯇꯧꯒꯅꯤ ꯄꯨꯝꯅꯃꯛꯇꯨ ꯉꯁꯤꯒꯤ ꯚꯤꯗꯤꯑꯣꯁꯦ ꯇꯦꯟꯇꯛꯅ ꯈꯪꯖꯒꯦ꯫ ꯚꯤꯗꯤꯑꯣꯁꯤ ꯂꯣꯏꯐꯥꯎꯇ ꯌꯦꯡꯕꯤꯌꯨ, ꯁ꯭ꯀꯤꯞ ꯇꯧꯕꯤꯒꯅꯨ꯫ ꯑꯗꯨ ꯌꯦꯡꯕ ꯁꯤꯒꯤ ꯚꯤꯗꯤꯑꯣꯁꯦ ꯍꯧꯔꯁꯤ꯫ ꯍꯧꯗ꯭ꯔꯤ ꯃꯃꯥꯡꯗ ꯌꯦꯡꯕꯤꯔꯤꯕ ꯏꯆꯤꯟ ꯏꯅꯥꯎ ꯄꯨꯝꯅꯃꯛꯅ ꯁꯣꯁꯦꯜ ꯑꯦꯞ ꯅꯣꯂꯦꯖ ꯍꯥꯏꯕ ꯆꯦꯅꯦꯜ ꯑꯁꯤꯕꯨ ꯍꯧꯖꯤꯛꯐꯥꯎ ꯁꯕꯁꯀ꯭ꯔꯥꯏꯕ ꯇꯧꯕꯤꯗ꯭ꯔꯤꯕ ꯑꯣꯏꯔꯒꯗꯤ ꯄ꯭ꯂꯤꯖ ꯁꯕꯁꯀ꯭ꯔꯥꯏꯕ ꯇꯧꯕꯤꯌꯨ, ꯕꯦꯜ ꯑꯥꯏꯀꯟꯗ ꯑꯃꯨꯛ ꯑꯣꯜꯗ ꯊꯝꯕꯤꯌꯨ ꯃꯌꯥꯝ꯫ ꯑꯗꯨꯗꯤ ꯃꯌꯥꯝ ꯉꯁꯤꯒꯤ ꯚꯤꯗꯤꯑꯣꯁꯦ ꯍꯧꯔꯁꯤ꯫ ꯑꯗꯨꯒꯤꯗꯃꯛꯇ ꯒꯨꯒꯜꯁꯦ ꯑꯣꯄꯟ ꯇꯧꯕꯤꯔꯣ꯫ ꯑꯗꯨ ꯁꯤꯗ ꯃꯌꯥꯝꯅꯅꯦ ꯃꯦꯗꯤꯀꯦꯜ ꯁꯥꯔꯇꯤꯐꯤꯀꯦꯠꯁꯤ ꯖꯦꯅꯦꯔꯦꯠ ꯃꯈꯥꯒꯤꯁꯤ, ꯁꯤꯒꯤꯁꯤ, ꯁꯤ ꯀ꯭ꯂꯤꯛ ꯇꯧꯕꯤꯔꯣꯕ꯫ ꯑꯗꯨ ꯁꯨꯝꯕ ꯁꯔꯆ ꯇꯧꯕꯤꯔꯣ ꯃꯌꯥꯝ꯫ ꯑꯗꯨꯒ ꯁꯤꯗ ꯑꯅꯤꯁꯨꯕꯗ ꯎꯔꯤꯁꯤ ꯐꯦꯛ ꯃꯦꯗꯤꯀꯦꯜ ꯁꯥꯔꯇꯤꯐꯤꯀꯦꯠ ꯍꯥꯏꯁꯦ ꯀ꯭ꯂꯤꯛ ꯇꯧꯕꯤꯔꯣ꯫ ꯁꯦ ꯀ꯭ꯂꯤꯛ ꯇꯧꯔꯕ ꯃꯇꯨꯡꯗ ꯃꯥꯏ ꯏꯟꯇꯔꯐꯦꯁꯁꯤ ꯃꯌꯥꯝ ꯁꯨꯝꯕꯅ ꯎꯕ ꯐꯪꯒꯅꯤ꯫ ꯃꯦꯗꯤꯀꯦꯜ ꯁꯥꯔꯇꯤꯐꯤꯀꯦꯠ ꯃꯌꯥꯝ ꯎꯕ ꯐꯪꯉꯦꯀꯣ ꯃꯌꯥꯝ꯫ ꯑꯗꯨ ꯁꯤꯗ ꯅꯈꯣꯏꯒꯤ ꯑꯄꯥꯝꯕ ꯑꯃ ꯁꯤꯗꯒꯤ ꯆꯨꯁ ꯇꯧꯔꯣ꯫ ꯑꯩ ꯍꯧꯖꯤꯛꯀꯤ ꯑꯣꯏꯅ ꯁꯤꯒꯤ ꯁꯥꯔꯇꯤꯐꯤꯀꯦꯠ 4ꯁꯤ ꯆꯨꯁ ꯇꯧꯔꯒꯦ꯫ ꯑꯗꯨ ꯁꯤ ꯀꯛꯊꯠꯂꯒꯦ ꯃꯌꯥꯝ꯫ ꯑꯗꯨ ꯁꯤ ꯀꯛꯑ ꯃꯇꯨꯡꯗ ꯁꯤꯗ ꯗꯦꯠꯁꯦ ꯑꯗꯨꯝ ꯑꯩ ꯉꯁꯤꯒꯤ ꯑꯗꯨꯝ ꯆꯨꯁ ꯇꯧꯔꯒꯦ꯫ ꯑꯗꯨꯝ ꯃꯤꯡꯁꯤꯅ ꯑꯗꯨꯝ ꯑꯩꯒꯤ ꯆꯦꯅꯦꯜ ꯃꯃꯤꯡꯁꯤ ꯊꯝꯃꯒꯦ, ꯁꯣꯁꯦꯜ ꯑꯦꯞ ꯅꯣꯂꯦꯖ ꯍꯥꯏꯁꯦ꯫ ꯑꯗꯨ ꯑꯦꯖꯁꯤꯅ 25, ꯑꯗꯨꯒꯤ ꯗꯦꯖꯁꯤꯅ ꯑꯗꯨꯝ 4 ꯊꯝꯃꯒꯦ꯫ ꯃꯣꯕꯥꯏꯜ ꯅꯝꯕꯔꯁꯦ ꯑꯩ ꯅꯝꯃꯒꯦꯀꯣ ꯃꯌꯥꯝ, ꯑꯗꯨꯝ ꯑꯃ ꯍꯦꯛꯇ ꯁꯨꯃꯥꯏꯅ ꯅꯝꯖꯜꯂꯦ꯫ ꯑꯗꯨꯒ ꯑꯦꯗ꯭ꯔꯦꯁꯁꯤꯅ ꯏꯝꯐꯥꯜ, ꯃꯅꯤꯄꯨꯔ ꯍꯥꯏꯅ ꯑꯩ ꯍꯧꯖꯤꯛꯀꯤ ꯑꯣꯏꯅ ꯊꯥꯖꯤꯜꯂꯒꯦꯕꯀꯣ ꯃꯌꯥꯝ꯫ ꯑꯗꯣ ꯁꯤ ꯇꯤꯛ ꯇꯧꯕꯤꯔꯣ, ꯑꯗꯨ ꯁꯤꯗ ꯗꯥꯎꯟꯂꯣꯗ ꯇꯧꯕꯤꯔꯣꯕ꯫ ꯁꯤ ꯂꯣꯏꯔꯦ, ꯍꯧꯖꯤꯛ ꯗꯥꯎꯟꯂꯣꯗ ꯇꯧꯔꯛꯑꯅꯤ, ꯃꯌꯥꯝꯗꯁꯨ ꯌꯦꯡꯍꯟꯖꯒꯦ꯫ ꯁꯤ ꯑꯩ ꯗꯥꯎꯟꯂꯣꯗꯀꯤ ꯑꯣꯞꯁꯟ ꯆꯪꯉꯒꯦ, ꯑꯗꯨ ꯑꯣꯄꯟ ꯇꯧꯔꯒꯦ꯫ ꯁꯤ ꯗꯥꯎꯟꯂꯣꯗ ꯇꯧꯕ ꯂꯣꯏꯔꯦ꯫ ꯌꯦꯡꯉꯨ ꯃꯌꯥꯝꯗꯁꯨ ꯁꯤꯗ ꯑꯩꯈꯣꯏꯒꯤ ꯃꯤꯡꯗꯨꯁꯨ ꯎꯕ ꯐꯪꯉꯦ, ꯁꯣꯁꯦꯜ ꯑꯦꯞ ꯅꯣꯂꯦꯖ ꯎꯔꯦ, ꯑꯦꯖ 25 ꯌꯔꯁ, ꯑꯗꯨ ꯗꯦꯠ ꯂꯥꯡꯁꯦ ꯂꯣꯏꯅ ꯎꯕ ꯐꯪꯉꯦꯀꯣ꯫ ꯑꯦꯗ꯭ꯔꯦꯁ ꯃꯈꯥꯗꯁꯨ ꯎꯕ ꯐꯪꯒꯅꯤ, ꯐꯣꯟ ꯅꯝꯕꯔ꯫ ꯁꯨꯃꯥꯏꯅ ꯀꯩꯒꯨꯝꯕ ꯅꯈꯣꯏꯁꯨ ꯁꯥꯅꯤꯡꯕ ꯇꯥꯔꯒ ꯗꯔꯀꯥꯔ ꯂꯩꯕ ꯃꯇꯝꯗ ꯁꯤ ꯁꯥꯕꯤꯌꯨ꯫ ꯈꯔ ꯇꯧꯔꯁꯨ ꯃꯌꯥꯝꯒꯤꯗꯃꯛꯇ ꯀꯥꯟꯅꯒꯗ꯭ꯔꯥ ꯈꯜꯂꯦ꯫ ꯑꯗꯨꯒ ꯁꯤꯗ ꯅꯠꯇꯅ ꯀꯩꯒꯨꯝꯕ ꯑꯩꯈꯣꯏꯅ ꯗꯣꯛꯇꯔꯒꯤ ꯅꯣꯠ ꯁꯥꯅꯤꯡꯕ ꯇꯥꯔꯒꯗꯤ ꯑꯗꯨꯁꯨ ꯌꯥꯒꯅꯦꯕ꯫ ꯑꯗꯨꯒꯤꯗꯃꯛꯇ ꯊ꯭ꯔꯤ ꯗꯣꯠꯁꯦ ꯀ꯭ꯂꯤꯛ ꯇꯧꯕꯤꯔꯣ꯫ ꯑꯗꯨ ꯁꯤꯗ ꯗꯣꯛꯇꯔ ꯅꯣꯠ ꯑꯅ ꯑꯃ ꯌꯥꯎꯏ, ꯁꯤ ꯃꯌꯥꯝꯁꯦ ꯀ꯭ꯂꯤꯛ ꯇꯧꯕꯤꯔꯣ꯫ ꯁꯤ ꯀ꯭ꯂꯤꯛ ꯇꯧꯔꯕ ꯃꯇꯨꯡꯗ ꯃꯥꯒꯤ ꯏꯟꯇꯔꯐꯦꯁ ꯌꯦꯡꯉꯨ, ꯁꯤꯗ ꯅꯣꯠ ꯁꯥꯕꯒꯤ ꯑꯣꯞꯁꯟ ꯊꯣꯛꯂꯛꯑꯦꯀꯣ ꯃꯌꯥꯝ꯫ ꯁꯤꯗ ꯌꯦꯡꯉꯨ, "ꯑꯦꯟꯇꯔ your details", ꯑꯩ ꯖꯨꯝ ꯇꯧꯔꯦ ꯌꯦꯡꯍꯟꯖꯒꯦ꯫ ꯍꯣꯁꯄꯤꯇꯥꯜ ꯃꯃꯤꯡ ꯂꯩꯔꯦ, ꯑꯗꯨ hospital mobile number, hospital location, patient name, ꯑꯗꯨꯒꯤ ꯗꯣꯀꯨꯃꯦꯟ ꯑꯗꯨ ꯑꯗꯥ, ꯑꯗꯨ ꯁꯦ ꯇꯤꯛ ꯇꯧꯔꯁꯦ, ꯗꯥꯎꯟꯂꯣꯗ ꯗꯣꯀꯨꯃꯦꯟ ꯅꯣꯠ ꯁꯤꯗ꯫ ꯑꯗꯨ ꯃꯈꯥꯗꯁꯨ ꯑꯦꯛꯖꯥꯝꯄꯜꯒꯤ ꯑꯣꯏꯅ ꯁꯤꯗ ꯗꯣꯛꯇꯔꯒꯤ ꯄ꯭ꯔꯤꯚ꯭ꯌꯨ ꯄꯤꯔꯤꯀꯣ꯫ ꯁꯤꯗ ꯌꯦꯡꯉꯨ ꯃꯌꯥꯝ, ꯁꯤꯗ ꯗꯣꯛꯇꯔ ꯃꯃꯤꯡ ꯑꯗꯨ ꯁꯨꯝꯅ ꯁꯥꯔꯇꯤꯐꯤꯀꯦꯠ ꯑꯩꯈꯣꯏ ꯁꯥꯅꯤꯡꯕ ꯇꯥꯔꯒꯗꯤ ꯗꯣꯛꯇꯔꯒꯤ ꯅꯣꯠ ꯌꯥꯝ ꯂꯥꯏꯅ ꯁꯤꯗ ꯃꯈꯥꯗꯁꯨ ꯇꯦꯝꯄ꯭ꯂꯦꯠ ꯃꯌꯥꯝ ꯎꯕ ꯐꯪꯒꯅꯤ꯫ ꯁꯨꯃꯥꯏꯅ ꯁꯥꯕꯤꯌꯣꯕ꯫ ꯁꯤ ꯃꯌꯥꯝꯒꯤꯗꯃꯛꯇ ꯈꯔ ꯇꯧꯔꯁꯨ ꯀꯥꯟꯅꯒꯗ꯭ꯔꯥ ꯈꯜꯂꯤ꯫ ꯌꯥꯔꯦ, ꯑꯩꯈꯣꯏ ꯃꯌꯥꯝꯁꯨ ꯈꯟꯕꯤꯌꯨ, ꯁꯤꯌꯔ ꯇꯧꯕꯤꯌꯨ꯫ ꯃꯊꯪꯁꯨ ꯑꯩ ꯃꯌꯥꯝꯒꯤꯗꯃꯛꯇ ꯁꯨꯝ ꯁꯨꯝ ꯀꯥꯟꯅꯒꯗꯕ ꯏꯟꯐꯣꯔꯃꯦꯁꯟ ꯑꯃꯁꯨꯡ ꯅꯣꯂꯦꯖ ꯑꯃꯁꯨꯡ ꯇ꯭ꯔꯤꯛ ꯑꯦꯟ ꯇꯤꯞꯁꯀꯤ ꯚꯤꯗꯤꯑꯣ ꯑꯞꯂꯣꯗ ꯇꯧꯖꯔꯛꯀꯦ꯫ ꯃꯌꯥꯝ ꯂꯥꯟꯅꯗꯤ ꯌꯨꯁ ꯇꯧꯕꯤꯒꯅꯨ꯫ ꯁꯨꯝ ꯃꯌꯥꯝꯁꯨ ꯈꯪꯖꯜꯂꯣ ꯍꯥꯏꯕꯗꯨ, ꯁꯤꯒꯤ ꯅꯣꯂꯦꯖꯁꯤ ꯂꯩꯌꯨ ꯍꯥꯏꯕ꯫ ꯁꯨꯝ ꯅꯈꯣꯏꯁꯨ ꯁꯥꯅꯤꯡꯕ ꯇꯥꯔꯒꯗꯤ ꯇ꯭ꯔꯥꯏ ꯇꯧꯕꯤꯌꯨ꯫ ꯃꯌꯥꯝꯗꯁꯨ ꯈꯟꯕꯤꯌꯨ, ꯁꯤꯌꯔ ꯇꯧꯕꯤꯌꯨ꯫ ꯑꯗꯨꯗꯤ ꯃꯌꯥꯝ ꯉꯁꯤꯒꯤ ꯚꯤꯗꯤꯑꯣꯁꯤ ꯑꯩꯈꯣꯏ ꯁ꯭ꯋꯥꯏꯗ ꯂꯣꯏꯁꯤꯟꯃꯤꯟꯅꯁꯤ꯫ ꯃꯇꯨꯡ ꯑꯃꯨꯛꯀꯤ ꯚꯤꯗꯤꯑꯣ ꯉꯥꯏꯃꯤꯟꯅꯁꯤ꯫